ꯆꯦꯅꯦꯜꯗ ꯑꯃꯨꯛꯀ ꯍꯟꯅ ꯇꯔꯥꯝ ꯅꯣꯛꯆꯔꯤ ꯂꯣꯏꯅꯅ ꯈꯨꯔꯨꯝꯖꯔꯤ ꯑꯗꯣ ꯉꯁꯤꯗꯤ ꯑꯩꯈꯣꯏꯒꯤ ꯇꯨꯔꯦꯟ ꯈꯣꯡꯕꯥꯟꯗ ꯂꯥꯛꯏꯅꯤ ꯕꯣꯔꯣꯏ ꯍꯦꯛꯄ ꯕꯣꯔꯣꯏ ꯄꯥꯝꯕꯤ ꯃꯌꯥꯝꯁꯦ ꯁꯥꯊꯤꯅ ꯌꯥꯝꯃꯦ ꯂꯦꯝ ꯂꯦꯝꯅ ꯂꯥꯝꯕ ꯐꯪꯉꯤ ꯈꯪꯕ꯭ꯔꯥ ꯕꯣꯔꯣꯏꯁꯦ ꯌꯦꯡꯍꯜꯂꯛꯀꯦ ꯌꯦꯡꯉꯨꯅꯦ ꯇꯨ ꯎꯕ꯭ꯔꯥ ꯇꯨ ꯕꯣꯔꯣꯏ ꯄꯥꯝꯕꯤꯁꯤꯡꯁꯦ ꯂꯣꯏ ꯂꯥꯝ ꯐꯪꯉꯤ ꯕꯣꯔꯣꯏ ꯈꯨꯟꯕꯒꯤ ꯋꯥꯔꯦ ꯉꯁꯥꯏꯗꯩ ꯕꯣꯔꯣꯏ ꯈꯨꯟꯂꯛꯏꯅꯤ ꯑꯩꯈꯣꯏ ꯅꯦꯝꯕꯣꯛꯁꯨ ꯈꯨꯜꯂꯤ ꯇꯨ ꯌꯦꯡꯍꯟꯒꯦ ꯌꯦꯡꯉꯨꯅꯦ ꯇꯨꯔꯦꯟ ꯈꯣꯡꯕꯥꯟꯗ ꯕꯣꯔꯣꯏ ꯈꯨꯟꯕ ꯂꯥꯛꯏꯅꯤ ꯑꯩꯈꯣꯏ ꯇꯨꯔꯦꯟ ꯈꯣꯡꯕꯥꯟꯒꯤ ꯚ꯭ꯌꯨꯁꯦ ꯌꯦꯡꯉꯨ ꯀꯌꯥꯝ ꯐꯖꯩ ꯑꯩꯈꯣꯏ ꯅꯦꯝꯕꯣꯛ ꯕꯣꯔꯣꯏ ꯈꯨꯜꯂꯤ ꯇꯨ ꯃꯄꯥꯟ ꯅꯤꯛꯊꯔꯦ ꯑꯗꯨꯒꯩꯗꯤ ꯑꯩꯈꯣꯏꯅꯤꯅ ꯈꯨꯜꯂꯤꯅꯤ ꯉꯁꯥꯏꯗꯩ ꯄꯥꯏ ꯑꯃ ꯄꯤꯛ ꯊꯟꯗꯣꯔꯦ ꯑꯩꯈꯣই ꯇꯨꯔꯦꯟ ꯈꯣꯡꯕꯥꯟꯒꯤ ꯚ꯭ꯌꯨꯁꯦ ꯌꯦꯡꯉꯨꯅꯦ ꯀꯌꯥꯝ ꯐꯖꯩ ꯕꯣꯔꯣꯏ ꯄꯥꯝꯕꯤꯁꯤꯡꯁꯦ ꯃꯌꯥꯝꯁꯦ ꯌꯦꯡꯍꯜꯂꯛꯀꯦ ꯌꯦꯡꯉꯨꯅꯦ ꯕꯣꯔꯣꯏ ꯄꯥꯝꯕꯤ ꯀꯌꯥꯝ ꯌꯥꯝꯃꯤ ꯄꯥꯜꯂꯤꯁꯦ ꯎꯕ꯭ꯔꯥ ꯃꯌꯥꯝ ꯏꯅꯦꯝ ꯅꯦꯝ ꯌꯦꯡꯉꯨꯅꯦ ꯕꯣꯔꯣꯏ ꯄꯥꯜꯂꯤꯁꯦ ꯁꯨꯃꯥꯏꯅ ꯂꯥꯝꯕ ꯐꯪꯉꯤ ꯇꯨ ꯑꯗꯨ ꯁꯨꯃꯥꯏꯅ ꯍꯦꯛꯄ ꯌꯥꯏ ꯅꯦꯝ ꯅꯦꯝꯃꯤ ꯕꯣꯔꯣꯏ ꯄꯥꯝꯕꯤ ꯁꯥꯊꯤꯅ ꯌꯥꯝꯃꯦ ꯕꯣꯔꯣꯏ ꯄꯥꯝꯕꯤ 10 ꯀꯨꯟꯃꯨꯛ ꯑꯣꯏꯔꯝꯒꯅꯤ ꯇꯨ ꯑꯁꯣꯝꯗꯁꯨ ꯂꯩꯔꯦ ꯄꯥꯏ ꯑꯆꯧꯕ ꯑꯃ ꯊꯥꯡꯀꯣꯛ ꯇꯧꯔꯦ ꯌꯦꯡꯉꯨꯅꯦ ꯀꯌꯥꯝ ꯌꯥꯝꯃꯦ ꯌꯦꯡꯉꯨ हेलो हेलो काहे हाय बोलो हाय ओने बवारा मारे बोरोय खुनबदा ngसाइदे हौबदागी वीडियो दो लहौद्रेबा हिदा दु चली तु ओय तोर खोमागी व्यू जे याम फजाबनी फोटो का कापा याम फजाबनी सि मफमसे सेम खरेबा लैराइसे दुनाने कापदा फजाबनी बोसे क्याम नंगना पाले यंगदो तु याम फंगियोरबा सियंगने बोरोइसे पालिसे नेम नेम लामा फंगेबा तु सि पांबी सिदैनि हेइसे फिवासिने हेइने दु अखोय बोरो हेंना काखलेबको खोंबानदा सि यंगने म्याम कइनो खंगब्रे यंगने इमा हई पालक्तोइने हे पाद्रो सि कइनो खंगब्रा म्याम खाने अखोय सिगदि बोबी हाय असो अतैदि कइ हारा खंगनाबा खंगदे सि महै पालैनेबा अखोगी बगान ओइना लैयेबा सिसिगे अते यामिदो आमी फना जामे जो हेंग पालक्तोइने मानदि ngang yong naraga akogi mana suwaina mulawdu si jongne masakta si yongne suwaina me pal si yong mapan sarai ne batu mahai palaktoini ave musi pulap oina sang pambi si masang labla base labla sola mulaw ko pa na yong soda mulaw tu si lai pambi ama ba pambi phana ja mari chalhalwa batu nu chali edu do pambi phana jami pambi manga taruk si nem nem nama lai edu kaina uraba mayam si je khangbra ko sigadi bobi gawi ado khangde kai kaunari ba tai de ya kumdo thawan da ma sa thara pali kai thawan se thari ni panaba pande oidi yu se asigi kai si kai gawi papa cha lai sa li sang sang boje sangbrai mana gi chinthi manam kai leibra ha sangbrai manbi lei se ona kyam pangna sali ne kyam jami ne mafam je pura kyam pak ba se ma sali se pangna sang na uhlu dana uhlu ni ba ma che ro nam jale tu loi ui yubi ba le do ko gya da
ꯏꯄꯥꯝꯗꯩꯅꯦꯕ ꯑꯩꯅ ꯕꯣꯔꯣꯏ ꯍꯦꯛꯏꯁꯦ ꯑꯩꯈꯣꯏꯒꯤ ꯇꯨ ꯌꯨꯕꯤ ꯄꯥꯜꯂꯤꯕ ꯂꯣꯏꯅ ꯑꯣꯏꯒꯗ꯭ꯔꯥ ꯑꯣꯏꯔꯗꯤ ꯈꯪꯗꯦ ꯐꯅꯌꯥꯝꯗꯤ ꯄꯥꯜꯂꯦ ꯍꯟꯗꯛ ꯕꯤꯎꯁꯤ ꯈꯨꯐꯖꯁꯦ ꯌꯦꯡꯉꯨꯅꯦ ꯕꯤꯎꯁꯤ ꯐꯖꯗ꯭ꯔꯥ ꯕꯣꯔꯣꯏ ꯍꯦꯛ ꯂꯣꯏꯅ ꯀꯥꯔꯦ ꯍꯧꯖꯤꯛ ꯇꯨ ꯕꯣꯔꯣꯏꯁꯤ ꯍꯦꯛꯂꯦ ꯄꯥꯏꯈꯪꯉꯩ ꯑꯃꯨꯛ ꯑꯣꯏꯒꯗ꯭ꯔꯥ ꯀꯩꯅꯣ ꯍꯦꯜꯂꯦ ꯐꯧꯗꯣꯛꯑꯒ ꯑꯆꯥꯔ ꯇꯧꯗꯣꯏꯅꯦ ꯑꯗꯣ ꯑꯩꯒꯤ ꯚꯤꯗꯤꯑꯣꯁꯤꯁꯨ ꯃꯇꯥꯡꯁꯤꯒ ꯂꯣꯏꯁꯤꯟꯖꯔꯒꯦ ꯃꯌꯥꯝ ꯑꯩꯒꯤ ꯚꯤꯗꯤꯑꯣꯁꯤꯕꯨ ꯃꯌꯥꯝꯅ ꯅꯨꯡꯁꯤꯕꯤꯗꯨꯅ ꯂꯥꯏꯛ ꯁꯕꯁꯀ꯭ꯔꯥꯏꯕ ꯁꯤꯌꯔ ꯀꯃꯦꯟ ꯇꯧꯕꯤꯔꯝꯕ ꯃꯌꯥꯝ ꯕꯥꯏ ꯇꯧꯕ ꯌꯥꯗ꯭ꯔꯦ ꯃꯈꯨꯠꯁꯦ ꯄꯥꯏꯔꯦꯕ